ꯀꯪꯒ꯭ꯔꯦꯁ ꯚꯕꯟꯗ ꯔꯥꯖꯤꯕ ꯒꯥꯟꯙꯤꯒꯤ ꯑꯩꯈꯣꯏꯒꯤ 81ꯔꯛ ꯁꯨꯕ ꯃꯄꯣꯛ ꯀꯨꯝꯑꯣꯟ ꯊꯧꯔꯝ ꯄꯥꯡꯊꯣꯛꯄꯗ ꯑꯩꯈꯣꯏꯒꯤ ꯍꯥꯟꯅꯒꯤ CM Okram ꯏꯕꯣꯕꯤꯅ ꯐꯣꯡꯗꯣꯛꯈꯤꯕ ꯋꯥꯐꯝꯗ ꯃꯅꯤꯄꯨꯔꯗ ꯁ꯭ꯇꯦꯠ ꯑꯃꯗꯤ ꯁꯦꯟꯇꯔ ꯂꯩꯉꯥꯛꯅ ꯗꯤꯛꯇꯦꯇꯔꯒꯤ ꯂꯩꯉꯥꯛꯂꯣꯟ ꯆꯂꯥꯏꯗꯨꯅ ꯂꯩꯔꯦ ꯑꯃꯁꯨꯡ ꯗꯤꯛꯇꯦꯇꯔꯁꯤꯞꯀꯤ BJPꯒꯤ ꯂꯩꯉꯥꯛ ꯑꯁꯤꯅ ꯑꯩꯈꯣꯏꯒꯤ ꯂꯣꯀꯦꯜ ꯕꯣꯗꯤ ꯏꯂꯦꯛꯁꯟꯁꯨ ꯅꯝꯁꯤꯟꯗꯨꯅ ꯊꯝꯂꯦ ꯍꯥꯏꯕ ꯇꯣꯉꯥꯟ ꯇꯣꯉꯥꯟꯕ ꯋꯥꯐꯝ ꯐꯣꯡꯗꯣꯛꯄ, ꯑꯗꯨꯒ ꯃꯦꯘꯆꯟꯗ꯭ꯔꯅ ꯐꯣꯡꯗꯣꯛꯄꯗ ꯃꯅꯤꯄꯨꯔꯗ ꯃꯤꯌꯥꯝꯒꯤ ꯂꯩꯉꯥꯛ ꯑꯃ ꯂꯥꯛꯈꯤꯒꯅꯤ ꯍꯥꯏꯕꯁꯤ BJPꯗꯒꯤꯗꯤ ꯊꯥꯖꯗ꯭ꯔꯦ ꯍꯥꯏꯅ ꯇꯣꯉꯥꯟ ꯇꯣꯉꯥꯟꯕ ꯋꯥꯐꯝꯁꯤꯡ ꯊꯝꯕꯤꯔꯤ ꯑꯣꯖꯥ꯫ ꯀꯔꯤ ꯋꯥꯐꯝ ꯂꯩꯕꯤꯒꯦ ꯑꯣꯖꯥ ꯃꯇꯥꯡꯁꯤꯗ? ꯑꯩꯈꯣꯏꯒꯤ ꯀꯩꯅꯣꯁꯤ ꯁꯤꯟꯇꯁꯤꯗ ꯄꯣꯂꯤꯇꯤꯀꯦꯜ ꯄꯥꯔꯇꯤ ꯑꯅꯤꯒꯤ ꯑꯦꯔꯤꯌꯥꯁꯤꯗꯤ ꯑꯩ ꯀꯟꯅ ꯍꯥꯏꯅꯤꯡꯗꯦꯀꯣ꯫ ꯍꯣꯏ꯫ ꯑꯩꯈꯣꯏꯒꯤ ꯀꯪꯒ꯭ꯔꯦꯁꯅ ꯍꯥꯏꯕ ꯑꯗꯒꯤ BJPꯅ ꯉꯥꯡꯕ ꯑꯅꯤꯁꯤꯗꯤ, ꯃꯣꯏꯁꯤꯗꯤ ꯑꯩ ꯃꯃꯥꯡꯗ ꯍꯥꯏꯖꯈꯤꯕꯗꯨꯅꯤ, ꯑꯃꯒꯤ ꯑꯃꯒꯤ ꯋꯥ ꯑꯩꯈꯣꯏ ꯍꯥꯏꯖꯔꯣꯏ꯫ ꯁꯦꯝ ꯀꯣꯏꯟ ꯍꯥꯏꯇꯥꯔꯦꯀꯣ, ꯁꯦꯟꯖꯦꯛ ꯑꯃꯒꯤ ꯃꯃꯥꯏꯅꯦꯅ ꯑꯗꯨꯝ ꯑꯩꯈꯣꯏ ꯂꯧꯕ ꯌꯥꯏ ꯃꯣꯏꯁꯦꯀꯣ꯫ ꯍꯥꯏꯗꯤ ꯀꯣꯏꯟ ꯑꯃꯒꯤ ꯃꯃꯥꯏꯗ ꯑꯃꯅ ꯑꯁꯣꯛ ꯑꯣꯏꯕ, ꯑꯃꯅ ꯉꯁꯥꯏꯒꯤ ꯑꯗꯨꯝ ꯄꯩꯁꯥ ꯑꯣꯏꯕꯀꯣ꯫ Then ꯁꯦꯟꯖꯦꯛꯇꯤ ꯑꯃꯇꯪ ꯑꯣꯏꯗꯅꯀꯣ꯫ ꯍꯣꯏ꯫ ꯑꯗꯨꯒ ꯃꯃꯥꯏꯗꯣ ꯑꯅꯤ ꯂꯣꯡꯕꯒꯤ ꯋꯥꯔꯤꯅꯦꯕꯀꯣ꯫ ꯉꯁꯥꯏ ꯑꯩꯈꯣꯏꯅ ꯍꯥꯏꯖꯅꯤꯡꯉꯤꯁꯦ, ꯀꯪꯒ꯭ꯔꯦꯁꯇ ꯂꯩꯔꯝꯕ ꯃꯤꯑꯣꯏ ꯑꯗꯨꯝ ꯀꯪꯒ꯭ꯔꯦꯁ ꯅꯨꯡꯁꯤꯗ꯭ꯔꯦꯅ ꯆꯣꯡꯉꯒ BJPꯗ ꯑꯗꯨꯝ ꯌꯥꯎꯕ, BJPꯗ ꯂꯩꯔꯝꯕ ꯃꯤꯑꯣꯏ ꯑꯗꯨꯝ ꯅꯨꯡꯁꯤꯗ꯭ꯔꯦꯅ ꯍꯥꯏꯔꯒ ꯉꯁꯥꯏ ꯀꯔꯤ ꯍꯥꯏꯅꯤ, ꯅꯨꯡꯁꯤꯗ꯭ꯔꯦ ꯍꯥꯏꯔꯒ ꯉꯁꯥꯏ ꯑꯩꯈꯣꯏ ꯀꯔꯤ ꯍꯥꯏꯅꯤ, ꯑꯗꯨꯝ ꯀꯪꯒ꯭ꯔꯦꯁꯇ ꯌꯥꯎꯕꯀꯣ꯫ ꯍꯣꯏ꯫ ꯍꯥꯏꯗꯤ ꯃꯣꯏ ꯑꯅꯤꯒꯤ ꯂꯩꯔꯤꯕ ꯏꯁꯇ꯭ꯔꯛꯆꯔ ꯑꯁꯤ, ꯏꯆꯟꯇꯁꯤꯗ ꯃꯣꯏ ꯑꯅꯤꯒꯤ ꯂꯩꯔꯤꯕ ꯏꯁꯇ꯭ꯔꯛꯆꯔ ꯑꯁꯤ ꯇꯁꯦꯡꯅ ꯀꯪꯒ꯭ꯔꯦꯁꯇ ꯌꯥꯎꯔꯝꯕ ꯅꯤꯄꯥꯗꯨꯅ ꯀꯪꯒ꯭ꯔꯦꯁ ꯅꯨꯡꯁꯤꯗ꯭ꯔꯦ ꯍꯥꯏꯔꯒ BJP ꯆꯣꯡꯕ, BJPꯗ ꯌꯥꯎꯔꯝꯕ ꯅꯤꯄꯥꯗꯨꯅ ꯅꯨꯡꯁꯤꯗ꯭ꯔꯦ ꯍꯥꯏꯔꯒ ꯑꯗꯨꯝ ꯀꯪꯒ꯭ꯔꯦꯁ ꯆꯣꯡꯕꯀꯣ꯫ ꯍꯣꯏ꯫ ꯑꯗꯨꯒ ꯉꯁꯥꯏꯒꯤ ꯃꯤꯗꯤ ꯍꯣꯡꯗꯕꯗꯣ꯫ ꯑꯗꯨꯅꯤ, ꯑꯗꯨꯅ ꯑꯩꯈꯣꯏ ꯍꯧꯖꯤꯛ ꯍꯥꯏꯖꯅꯤꯡꯉꯤꯁꯤ, ꯀꯪꯒ꯭ꯔꯦꯁꯅ ꯍꯥꯏꯅꯤꯡꯕ ꯍꯥꯏꯁꯅꯨ, ꯀꯪꯒ꯭ꯔꯦꯁꯅ ꯍꯥꯏꯅꯤꯡꯕ ꯍꯥꯏꯁꯅꯨ, ꯂꯩꯔꯤꯕ ꯐꯤꯕꯝꯁꯦ ꯁꯤꯅ ꯃꯣꯏꯒꯤ ꯄꯣꯂꯤꯇꯤꯀꯦꯜ ꯃꯥꯏꯂꯦꯖ ꯂꯧꯅꯕ ꯍꯣꯠꯅꯕꯒꯤ ꯑꯦꯔꯦꯅꯥ ꯑꯃꯅꯤ ꯑꯩꯈꯣꯏꯅ ꯊꯝꯖꯒꯦ꯫ ꯑꯗꯨꯒ ꯇꯧꯕꯇꯕꯨ BJPꯅ ꯇꯧꯔꯤꯕ ꯔꯣꯜ, ꯁꯥꯟꯅꯔꯤꯕ ꯂꯤꯂꯥꯁꯤ ꯇꯉꯥꯏꯐꯗ ꯑꯦꯔꯤꯌꯥꯁꯤꯗ ꯆꯨꯝꯃꯤ ꯅꯠꯇ꯭ꯔ ꯂꯥꯜꯂꯤ ꯍꯥꯏꯗꯨꯅ ꯄ꯭ꯔꯖꯥꯅ ꯗꯤꯁꯥꯏꯠ ꯇꯧꯖꯅꯤꯀꯣ꯫ ꯑꯗꯨꯅ ꯂꯩꯔꯤꯕ ꯐꯤꯕꯝꯁꯤ ꯑꯩꯈꯣꯏ ꯀꯔꯤ ꯍꯥꯏꯅꯤ, ꯄ꯭ꯔꯖꯥꯁꯤꯡꯅ ꯉꯁꯤ ꯈꯝ ꯊꯦꯡꯅ ꯋꯥꯔꯤꯕ, ꯅꯨꯡꯉꯥꯏꯇ꯭ꯔꯤꯕ, then ruling party ꯑꯣꯏꯔꯒ ꯁꯥꯟꯅꯔꯤꯕ ꯂꯤꯂꯥ ꯃꯌꯥꯝꯁꯤꯡꯁꯤꯗꯤ ꯃꯤꯌꯥꯝꯅ ꯍꯦꯟꯅ ꯈꯪꯉꯤ꯫ ꯌꯥꯝ ꯁꯥꯡꯅ ꯍꯥꯏꯖꯔꯣꯏ꯫ ꯑꯗꯨꯅ ꯂꯩꯔꯤꯕ ꯐꯤꯕꯝꯁꯤꯗ ꯃꯣꯏ ꯀꯪꯒ꯭ꯔꯦꯁ ꯑꯃꯗꯤ BJPꯒꯤ ꯍꯥꯏꯅꯔꯤꯕ ꯋꯥꯐꯝ ꯑꯅꯤꯁꯦ, ꯃꯣꯏꯁꯤ ꯇꯁꯦꯡꯅ ꯍꯥꯏꯇꯥꯔꯒꯗꯤ ꯑꯅꯤꯃꯛ ꯆꯞ ꯃꯥꯟꯅꯩ ꯀꯣ꯫ ꯑꯅꯤꯃꯛ ꯆꯞ ꯃꯥꯟꯅꯕ ꯄꯣꯠ ꯑꯃꯅꯤ, ꯄ꯭ꯂꯦꯠꯐꯣꯔꯝ ꯑꯃꯅꯤ꯫ ꯑꯗꯨꯅ ꯉꯁꯥꯏꯒꯤ ꯉꯁꯥꯏ ꯑꯦꯔꯤꯌꯥꯁꯤꯗ ꯀꯪꯒ꯭ꯔꯦꯁꯅ ꯍꯥꯏꯔꯤꯁꯤꯁꯨ ꯉꯁꯥꯏꯒꯤ ꯃꯣꯏꯒꯤ ꯍꯥꯏꯐꯝ ꯊꯣꯛꯄ ꯃꯊꯧꯅꯤ ꯀꯣ꯫ ꯑꯗꯣ BJPꯅ ꯇꯧꯔꯤꯗꯨꯁꯨ ꯃꯣꯏ ꯇꯧꯐꯝ ꯃꯊꯧꯅꯤ, ꯑꯗꯨꯝ ꯆꯠꯅꯩ ꯉꯥꯛꯇꯅꯤ꯫ ꯑꯗꯨꯒ ꯁꯣꯏꯔꯤꯕꯗꯤ ꯀꯅꯥꯅꯣ? ꯃꯣꯏ ꯑꯅꯤꯃꯛꯀꯤ ꯑꯣꯏꯕ ꯋꯥꯈꯜꯂꯣꯟꯁꯦ ꯀꯔꯤ ꯂꯩꯒꯦ ꯍꯥꯏꯕꯗꯨ ꯑꯩꯈꯣꯏ ꯈꯪꯅꯤꯡꯕ ꯂꯩ ꯃꯤꯌꯥꯝꯗꯀꯣ꯫ ꯑꯗꯨꯅ ꯉꯁꯥꯏ ꯑꯦꯔꯤꯌꯥꯁꯤꯗ ꯑꯩꯈꯣꯏ ꯍꯥꯏꯖꯅꯤꯡꯉꯤꯁꯦ, ꯀꯪꯒ꯭ꯔꯦꯁ ꯑꯣꯏꯒꯦꯔꯥ, BJP ꯑꯣꯏꯒꯦꯔꯥ, ꯃꯣꯏꯅ ꯇꯧꯔꯤꯕ ꯊꯧꯑꯣꯡ ꯊꯧꯗꯥꯗꯣ ꯄ꯭ꯔꯖꯥ ꯃꯤꯌꯥꯝꯅ ꯈꯪꯉꯤ ꯀꯣ꯫ ꯑꯗꯨꯅ ꯄ꯭ꯔꯖꯥꯅ ꯗꯤꯁꯤꯖꯟ ꯂꯧꯕ ꯃꯊꯧ ꯇꯥꯏ꯫ ꯉꯁꯥꯏ ꯑꯦꯔꯤꯌꯥꯁꯤꯗ ꯉꯁꯥꯏꯒꯤ ꯆꯍꯤ 2 ꯍꯦꯟꯈ꯭ꯔꯕ ꯂꯥꯟ, ꯆꯍꯤ 2 ꯍꯦꯟꯅ ꯀꯨꯀꯤ ꯇꯦꯔꯣꯔꯤꯁꯅ ꯆꯪꯉꯤꯕ ꯂꯥꯟꯁꯤ ꯑꯩꯈꯣꯏ ꯔꯨꯂꯤꯡ ꯄꯥꯔꯇꯤꯅ ꯁꯥꯟꯅꯔꯤꯕ ꯂꯤꯂꯥ ꯑꯩꯈꯣꯏ ꯅꯣꯏ ꯄ꯭ꯔꯖꯥ ꯃꯤꯌꯥꯝꯅ ꯁꯤ ꯚꯥꯞ ꯇꯥꯔꯕꯅꯤ ꯀꯣ꯫ ꯑꯗꯨꯅ ꯉꯁꯥꯏ ꯑꯦꯔꯤꯌꯥꯁꯤꯗ ꯀꯪꯒ꯭ꯔꯦꯁꯅ ꯍꯥꯏꯔꯤꯗꯨꯁꯨ ꯃꯣꯏꯒꯤ ꯍꯥꯏꯐꯝ ꯊꯣꯛꯄ ꯃꯆꯠꯅꯤ ꯑꯗꯨꯝ ꯂꯩꯔꯁꯤ, BJPꯅ ꯇꯧꯔꯤꯗꯨꯁꯨ ꯃꯣꯏ ꯇꯧꯐꯝ ꯊꯣꯛꯄ ꯃꯊꯧꯅꯤ ꯂꯩꯔꯁꯤ꯫ ꯇꯧꯕꯇꯕꯨ ꯑꯩꯈꯣꯏ ꯍꯥꯏꯖꯅꯤꯡꯉꯤꯁꯦ, ꯄ꯭ꯔꯖꯥꯗ ꯉꯁꯤ ꯊꯦꯡꯅꯔꯤꯕ ꯆꯩꯐꯨꯁꯤꯗꯤ ꯀꯅꯥꯅ ꯄꯤꯕꯅꯣ ꯍꯥꯏꯇꯥꯔꯒꯗꯤ, ꯃꯣꯏ ꯑꯅꯤꯃꯛꯀꯤ ꯑꯣꯏꯕ ꯑꯗꯨꯝ ꯁꯦꯝ ꯀꯦꯇꯦꯒꯣꯔꯤꯗ ꯄꯤꯕ ꯆꯩꯐꯨ ꯑꯃꯗꯤ ꯑꯗꯨꯝ ꯑꯣꯏ ꯀꯣ꯫ ꯑꯗꯨꯅ ꯔꯨꯂꯤꯡ ꯄꯥꯏꯔꯤꯕ ꯀꯥꯡꯕꯨꯅ ꯁꯥꯟꯅꯔꯤꯕ ꯂꯤꯂꯥꯁꯤꯗꯤ ꯄ꯭ꯔꯖꯥꯅ ꯑꯗꯨꯝ ꯈꯪꯄꯣꯠꯅꯤ, ꯄ꯭ꯔꯖꯥꯅ ꯃꯗꯨ ꯗꯤꯁꯤꯖꯟ ꯂꯧꯖꯔꯛꯀꯅꯤ ꯃꯐꯝꯁꯦ꯫ ꯁꯨꯃꯥꯏꯅ ꯊꯝꯖꯒꯦ꯫ ꯊꯥꯒꯠꯆꯔꯤ ꯑꯣꯖꯥ꯫ ꯑꯗꯨꯒ